ꯑꯩꯕꯨ ꯂꯩꯁꯥ ꯑꯃ ꯁꯦꯝꯃꯨꯅꯦ꯫ ꯀꯩꯅꯣ ꯈꯪꯗꯦ꯫ ꯑꯁ, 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 ꯍꯧꯖꯤꯜꯂꯦ꯫ ꯍꯣꯏꯅꯦ, ꯅꯣꯏꯁꯨ ꯃꯤ ꯀꯞꯇ꯭ꯔꯤꯉꯩꯗ ꯂꯩꯁꯥꯕꯤ ꯑꯃꯨꯛ ꯁꯦꯝꯃꯣ ꯍꯥꯏꯖꯤꯜꯂꯦ ꯅꯪꯁꯨ꯫ ꯍꯥꯏ ꯃꯌꯥꯝ, ꯃꯌꯥꯝ, ꯕꯣꯅꯦꯝꯒꯤ ꯂꯣꯏꯈ꯭ꯔꯦ, ꯕꯣꯅꯦꯝ ꯁꯤꯗ ꯂꯩꯈ꯭ꯔꯦ ꯀꯣ꯫ ꯑꯗꯨꯒ ꯑꯃꯨꯛ ꯏꯌꯥꯝꯕ ꯀꯣꯏꯃꯁꯟꯗ ꯑꯃꯨꯛ ꯇꯧꯔꯒꯦꯕꯀꯣ, ꯉꯁꯤꯒꯤꯁꯦ ꯑꯃꯨꯛ ꯏꯌꯥꯝꯕꯗ ꯇꯧꯗꯣꯏꯅꯦꯕꯀꯣ꯫ ꯅꯪ ꯈꯔ ꯃꯥꯟꯍꯜꯂꯨꯕꯀꯣ꯫ ꯅꯍꯥꯟ ꯏꯌꯥꯝꯕ ꯀꯣꯏꯃꯁꯟꯅ ꯑꯩꯉꯣꯟꯗ ꯄ꯭ꯔꯦꯡ ꯇꯧꯈꯤꯕꯗꯣ ꯅꯪ ꯈꯪꯕ꯭ꯔꯥ? ꯈꯪꯗꯦ꯫ ꯌꯨꯒꯤ ꯄ꯭ꯔꯦꯡ ꯇꯧꯈꯤꯕꯗꯣ? ꯈꯪꯗꯦ꯫ ꯈꯪꯗꯦ? ꯅꯪꯗꯤ ꯀꯥꯏ ꯈꯪꯒꯅꯤ? ꯅꯨꯄꯤꯒ ꯑꯗꯨꯝ ꯋꯥꯔꯤ ꯁꯥꯟꯅ ꯂꯩꯔꯒ꯫ ꯑꯗꯣ ꯑꯁ, ꯅꯁꯝꯗꯨꯗꯤ ꯀꯥꯏꯗꯩ? ꯌꯨꯡ ꯃꯥꯜꯂꯦ꯫ ꯁꯛꯅꯦꯅ ꯇꯤꯂꯥꯏꯈꯨꯝꯕꯤ ꯃꯥꯜꯂꯗꯅ꯫ ꯀꯔꯤꯔꯣ ꯇꯤꯂꯥꯏꯈꯨꯝꯕꯤ ꯍꯥꯏꯁꯦ? ꯇꯤꯂꯥꯏꯈꯨꯝꯕꯤ ꯅꯪ ꯈꯪꯗ꯭ꯔꯣ? ꯈꯪꯗꯦ, ꯈꯪꯗꯦ꯫ ꯁꯨꯃꯥꯏꯅ ꯇꯧꯕꯗꯣ, ꯁꯨꯃꯥꯏꯅ ꯍꯥꯀꯠꯆꯕꯗꯣ꯫ ꯁꯨꯃꯥꯏꯅ ꯍꯥꯀꯠꯆꯕꯗꯣ꯫ ꯀꯔꯤꯅꯣ ꯅꯥꯇꯣꯟꯗꯁꯨ ꯌꯦꯡꯉꯣ꯫ ꯅꯥꯇꯣꯟꯗ ꯀꯩꯅꯣꯅ, ꯀꯅꯥꯅꯣꯝꯅ ꯄꯥꯄꯤ ꯇꯧꯈ꯭ꯔ ꯃꯥꯜꯂꯦ꯫ ꯑꯗꯣ ꯃꯌꯥꯝ, ꯏꯌꯥꯝꯕ ꯀꯣꯏꯃꯁꯟꯗ ꯑꯃꯨꯛ ꯄ꯭ꯔꯦꯡ ꯇꯧꯔꯒꯦ꯫ ꯕꯣꯅꯦꯝ ꯇꯧꯍꯟꯒꯦꯕꯀꯣ, ꯈꯔ ꯃꯥꯟꯍꯟꯒꯦꯕꯀꯣ꯫ ꯃꯔꯤꯡꯂꯣꯟꯗ ꯑꯣꯏꯅ ꯉꯥꯡꯍꯜꯂꯒꯦ, ꯃꯅꯤꯄꯨꯔꯤꯗ ꯉꯥꯡꯉꯗꯤ ꯃꯥ ꯈꯪꯈꯤꯅꯦꯕꯀꯣ꯫ ꯁꯨꯃꯥꯏꯅ ꯍꯥꯏꯌꯦꯕꯀꯣ, ꯏꯌꯥꯝꯕ ꯀꯣꯏꯃꯁꯟꯗ, ꯈꯪꯕ꯭ꯔꯥ? ꯅꯪ ꯈꯔ ꯃꯥꯟꯍꯜꯂꯨꯕꯀꯣ ꯍꯟꯗꯛꯀꯤꯗꯤ꯫ ꯏꯁ, ꯃꯥꯗꯤ ꯌꯥꯝ ꯁꯤꯡꯕꯅꯦꯕ꯫ ꯀꯣꯜ ꯄ꯭ꯔꯦꯡꯅꯤ ꯍꯥꯏꯅ ꯈꯪꯈꯤꯅꯦꯕꯀꯣ꯫ ꯑꯗꯨꯅ ꯑꯩꯗꯤ ꯌꯥꯎꯔꯣꯏꯕ꯫ ꯍꯣꯏ꯫ ꯅꯣꯏ ꯑꯗꯨꯝ ꯋꯥꯔꯤ ꯁꯥꯟꯅꯧ꯫ ꯑꯩ ꯅꯝꯕꯔꯁꯦ ꯕ꯭ꯂꯣꯛ ꯂꯩꯈ꯭ꯔꯦꯅ ꯍꯥꯏꯌꯨꯕꯀꯣ꯫ ꯑꯗꯣ ꯕꯣꯅꯦꯝꯒꯤ ꯅꯝꯕꯔꯗꯤ ꯀꯥꯏꯗꯒꯤ ꯂꯧꯔꯛꯄ꯭ꯔꯥ? ꯑꯗꯨꯃꯥꯏꯅ ꯍꯪꯉꯛꯑꯗꯤ ꯀꯃꯥꯏꯅ ꯇꯧꯕ? ꯍꯥꯟꯅ ꯑꯗꯨꯝ ꯐꯥꯎꯅꯔꯒ ꯂꯩ ꯍꯥꯏꯌꯣ, ꯌꯥꯔꯦꯁꯦ꯫ ꯊꯝꯃꯦꯀꯣ꯫ ꯑꯗꯨ ꯕꯣꯅꯦꯝ, ꯅꯦꯛꯁꯟꯗꯦ ꯑꯗꯨꯁꯨ ꯑꯀꯣ ꯀꯣ ꯄꯤꯇꯕꯦ, ꯄꯤꯇꯕꯦ ꯄꯤꯌꯥ ꯀꯩꯅꯣ ꯐꯣꯟ ꯇꯧꯂꯤꯅꯤ꯫ ꯑꯗ ꯑꯅꯨꯡ ꯈꯥꯔ ꯂꯤꯁꯟ ꯆꯞꯂꯤꯅꯤ ꯀꯩ ꯇ ꯂꯤꯁꯟꯅ ꯅꯩ ꯅꯝꯕꯔ ꯀꯤ ꯀꯕꯣꯅꯤꯅ ꯄꯤꯗꯦ ꯄꯤꯟꯇꯦ ꯂꯤꯁꯟ ꯂꯤꯛꯅ ꯃꯅꯥ ꯃꯥꯏ ꯃꯥꯜꯂꯦ ꯗꯤꯁꯅꯣ꯫ ꯃꯥꯏ ꯃꯥꯜꯂꯦ꯫ ꯑꯩ ꯂꯥꯎꯊꯠꯀꯣ꯫ ꯍꯣꯏ, ꯂꯥꯎꯒꯨꯝ ꯌꯥꯗꯦ꯫ ꯅꯣꯛꯄꯗꯤ ꯀꯥꯏ ꯌꯥꯗꯣꯏꯅꯣ? ꯁꯦ, ꯀꯣꯏꯃꯁꯟ, ꯏꯌꯥꯝꯕ ꯀꯣꯏꯃꯁꯟꯅ ꯐꯣꯟ ꯇꯧꯔꯁꯦ꯫ ꯁꯤꯗ ꯌꯥꯎꯕ꯭ꯔꯣ ꯃꯥꯒꯤ ꯅꯝꯕꯔꯗꯣ? ꯊꯤꯌꯨꯅꯦ ꯍꯦ꯫ ꯁꯤꯔꯣ? ꯇꯧ꯫ ꯂꯥꯎꯠ ꯁ꯭ꯄꯤꯀꯔ ꯊꯥꯎ꯫ ꯑꯩ ꯌꯥꯎꯔꯣꯏꯀꯣ꯫ ꯍꯜꯂꯣ꯫ ꯄꯥꯏꯗ꯭ꯔꯤꯌꯦ ꯅꯪꯁꯨ꯫ ꯍꯜꯂꯣ꯫ ꯍꯜꯂꯣ꯫ ꯄꯤꯇꯔ ꯗꯤꯁꯨ꯫ ꯄꯨꯌꯥ, ꯑꯩ ꯄꯨꯌꯥꯅꯤ ꯐꯣꯟ ꯌꯥꯝ ꯇꯧꯀꯣ ꯌꯥꯝ ꯀꯟꯅꯩ ꯀꯩ ꯅꯪ꯫ ꯄꯤꯇꯔ ꯄꯨꯌꯥ꯫ ꯍꯣꯏ꯫ ꯄꯤꯇꯔ ꯐꯣꯟ ꯁ꯭ꯋꯤꯆ ꯑꯣꯐ ꯂꯩꯅ? ꯑꯣ, ꯁ꯭ꯋꯤꯆ ꯑꯣꯐ ꯂꯩ ꯂꯩꯅꯦ꯫ ꯍꯣꯏ, ꯏꯟꯇꯔꯅꯦ꯫ ꯌꯥ, ꯄꯨꯡ 6 ꯀꯥꯁꯇ ꯁꯤ ꯂꯩ ꯂꯩ꯫ ꯅꯪ ꯂꯦ? ꯌꯥ ꯂꯩ꯫ ꯄꯤꯇꯔ ꯕ ꯂꯩ ꯇꯣ ꯀꯥꯟ꯫ ꯄꯤꯇꯔ ꯕ ꯐꯣꯟ ꯅꯝꯕꯔ ꯁ꯭ꯋꯤꯆ ꯑꯣꯐ ꯂꯩꯕ꯭ꯔꯥ? ꯁ꯭ꯋꯤꯆ ꯑꯣꯐ ꯂꯩꯔ꯫ ꯐꯣꯇꯣ ꯇꯧꯗꯦ꯫ ꯌꯥꯔꯦ, ꯌꯥꯔꯦ, ꯅꯪ ꯚꯤꯗꯤꯑꯣ ꯅꯝꯃꯁꯅꯨ꯫ ꯇꯃꯥꯏ꯫ ꯂꯥꯁꯤ ꯅꯪꯗꯤ꯫ ꯅꯪ ꯈꯤꯜꯂꯕꯪ꯫ ꯂꯥꯁꯤ ꯅꯪꯗꯤ ꯋꯥꯔꯤ ꯆꯠꯅꯔꯦ꯫ ꯅꯪꯇꯨꯗꯤ ꯁꯦꯡꯉꯦ ꯇꯧꯗꯣꯏꯕꯅ꯫ ꯅꯪ ꯑꯩ ꯐꯣꯟ ꯌꯣꯡꯕ ꯅꯀꯣ ꯑꯗꯥꯏ ꯇꯧ ꯀ꯫ ꯑꯣ, ꯑꯥꯔ ꯐꯣꯟ ꯀ ꯇꯧ ꯀꯣ ꯌꯥꯝ ꯀꯟꯅꯦ ꯑꯥꯔ ꯑꯀꯣ꯫ ꯑꯩ ꯕꯤꯗꯥ ꯕꯤꯗꯥ꯫ ꯑꯣ꯫ ꯄꯤꯇꯔ ꯐꯣꯟ ꯁ꯭ꯋꯤꯆ ꯑꯣꯐ ꯂꯩꯌꯣ ꯄꯤꯅꯦꯀꯣ꯫ ꯑꯣ꯫ ꯃꯣꯏ ꯀꯩꯗꯧꯗꯥꯔꯦ? ꯃꯥ, ꯅꯪ ꯀꯌꯥ ꯆꯨꯗ꯭ꯔꯤꯒꯦ? ꯃꯥꯏ ꯀꯟꯐ꯭ꯔꯦꯟꯁꯇꯨ ꯀꯟꯐ꯭ꯔꯦꯟꯁ ꯇꯧ ꯍꯥꯏꯌꯦꯀꯣ꯫ ꯀꯩ ꯀꯌꯥ ꯑꯇꯩ ꯅꯪ ꯋꯥ ꯁꯨꯅꯗꯋꯥꯅꯦ꯫ ꯍꯣꯏ, ꯍꯣꯏ, ꯆꯠ, ꯆꯠ, ꯆꯠ꯫ ꯍꯨꯏꯗꯤ ꯆꯪꯉꯒ ꯇꯧꯗꯣꯔꯦ ꯍꯧꯖꯤꯛ꯫ ꯍꯜꯂꯣ, ꯇꯧꯗꯣꯔꯦꯀꯣ? ꯀꯟꯐ꯭ꯔꯦꯟꯁꯅ ꯀꯃꯥꯏꯅ ꯄꯤꯒꯦ ꯁꯤꯕꯣ? ꯀꯔꯤꯌꯣ? ꯇꯧꯕ? ꯌꯥꯎꯋꯥꯅꯦ꯫ ꯌꯥꯎꯋꯦ, ꯌꯥꯎꯋꯦ꯫ ꯍꯜꯂꯣ꯫ ꯍꯜꯂꯣ꯫ ꯏꯌꯥꯝꯕ ꯀꯣꯍꯦꯟꯁꯥꯡ꯫ ꯍꯥꯎ꯫ ꯄꯤꯇꯔꯗꯣ ꯀꯔꯤ ꯈꯜꯂꯤꯅꯣ? ꯍꯥ? ꯄꯤꯇꯔꯗꯣ ꯀꯔꯤ ꯈꯜꯂꯤꯅꯣꯕ? ꯃꯥꯁꯦ ꯑꯇꯣꯞꯄ ꯅꯨꯄꯤꯒ ꯐꯥꯎꯅꯈ꯭ꯔꯕ꯭ꯔꯣ? ꯈꯪꯗꯤꯌꯦ ꯑꯗꯨꯗꯤ꯫ ꯑꯩꯗꯤ ꯕꯣꯅꯦꯝꯅ ꯀꯟꯐ꯭ꯔꯦꯟꯁ ꯄꯤꯔꯛꯄꯩꯅꯦ꯫ ꯀꯅꯥ, ꯀꯩ ꯂꯝꯗꯩꯅꯣ? ꯄꯤꯇꯔꯅ ꯀꯩꯝ ꯍꯥꯏꯗꯕ꯭ꯔꯣ ꯅꯣꯏꯗ? ꯑꯩꯉꯣꯟꯗ ꯍꯥꯏꯗꯕ꯫ ꯏꯕꯥꯅꯤ ꯈꯪꯅꯕ ꯀꯨꯏꯔꯦ ꯀꯩꯅꯣ, ꯆꯍꯤ 2-3 ꯁꯨꯔꯛꯑꯦ꯫ ꯑꯗꯣ ꯃꯥꯁꯦ ꯍꯟꯗꯛꯀꯣ, ꯅꯨꯡꯉꯥꯏꯇꯦ꯫ ꯑꯩꯁꯦ ꯃꯥꯒ, ꯑꯩꯒꯤ ꯅꯝꯕꯔꯗꯣ ꯃꯥꯅ ꯕ꯭ꯂꯣꯛ ꯊꯝꯈ꯭ꯔꯦꯕ꯫ ꯅꯪꯒꯤ ꯃꯤꯡꯗꯤ? ꯃꯥꯅ ꯀꯩꯝ ꯍꯥꯏꯗꯕ꯭ꯔꯣ ꯅꯉꯣꯟꯗ? ꯍꯥꯏꯗꯦꯅꯦ ꯑꯩꯉꯣꯟꯗꯗꯤ꯫ ꯑꯩꯉꯣꯟꯗꯒꯤ ꯂꯥꯞꯅꯅꯤꯡꯉꯁꯨ ꯃꯥꯁꯦ ꯐꯖꯅ ꯑꯩꯉꯣꯟꯗ ꯍꯥꯏꯔꯛꯄ ꯌꯥꯕꯅꯦꯕ꯫ ꯑꯩꯉꯣꯟꯗ ꯕ꯭ꯂꯣꯛ ꯄꯤꯁꯜꯂꯛꯑꯦ꯫ ꯑꯣ꯫ ꯈꯪꯗꯦ ꯑꯗꯨꯗꯤ꯫ ꯃꯥꯏ ꯐꯣꯟ ꯌꯥꯗꯕꯩ ꯑꯣꯏꯔꯝꯒꯅꯤꯍꯦ꯫ ꯈꯪꯗꯦ, ꯑꯩꯉꯣꯟꯗ ꯕ꯭ꯂꯣꯛ ꯄꯤꯔꯛꯑꯦ ꯑꯗꯨꯒ꯫ ꯕ꯭ꯂꯣꯛ ꯄꯤꯕꯩ ꯃꯥꯟꯗꯦ꯫ ꯑꯩ ꯅꯝꯕꯔꯗꯣ, ꯑꯩꯒꯤꯁꯨ ꯁꯤ ꯅꯝꯕꯔꯁꯤꯗꯤ ꯑꯩꯁꯨ ꯀꯣꯟꯅ ꯂꯧꯕꯅꯦꯕꯀꯣ꯫ ꯃꯃꯥꯡꯒꯤꯗꯣ ꯕꯦꯔꯥ ꯇꯧꯕꯒꯤ, ꯑꯗꯨꯒ ꯑꯩꯒꯤ ꯆꯠꯇꯕꯅꯦ꯫ ꯉꯔꯥꯡꯅ ꯀꯨꯏꯅ ꯇꯧꯕ ꯀꯥꯟꯗ ꯁꯨꯝ ꯐꯣꯟ ꯆꯠꯇꯦꯅ ꯍꯥꯏꯌꯦꯕ꯫ ꯕꯦꯔꯥ ꯇꯧꯕꯩ ꯑꯣꯏꯔꯝꯒꯅꯤ꯫ ꯃꯥꯒꯤ ꯐꯣꯟ ꯑꯃ ꯂꯧꯕꯒꯨꯝ ꯇꯧꯕꯅꯦ, ꯑꯗꯨꯗꯒꯤ ꯊꯥꯡꯗꯣꯛ ꯊꯥꯡꯖꯤꯟ ꯇꯧꯕꯗ ꯁꯣꯏꯕ ꯑꯣꯏꯕ ꯖꯥꯠꯂꯥ? ꯑꯗꯣ ꯑꯩꯁꯦ ꯎꯄꯥꯏ ꯂꯩꯃꯟꯗꯕꯒꯤ ꯕꯣꯅꯤꯌꯝꯒꯤ ꯐꯣꯟꯗ ꯇꯧꯔꯛꯄꯅꯦꯕ꯫ ꯑꯩꯅ, "ꯕꯣꯅꯤꯌꯝ, ꯅꯌꯥꯝꯕ ꯄꯤꯇꯔꯒꯤ ꯅꯝꯕꯔ ꯑꯇꯩ ꯈꯪꯕ꯭ꯔꯥ? ꯑꯝꯇ ꯄꯤꯌꯣ꯫ ꯃꯥꯒꯤ ꯅꯝꯕꯔ ꯑꯇꯣꯞꯄꯗꯨꯗꯤ ꯑꯩꯉꯣꯟꯗ ꯕ꯭ꯂꯣꯛ ꯂꯩꯈ꯭ꯔꯦ, ꯐꯣꯟ ꯆꯠꯇꯦ" ꯑꯩꯅ ꯍꯥꯏꯈꯤꯕꯅꯦꯕ ꯕꯣꯅꯤꯌꯝꯗ꯫ ꯅꯪꯗꯤ ꯀꯩ ꯂꯝꯗꯩꯅꯣ? ꯃꯥꯅ ꯀꯩꯝ ꯍꯥꯏꯗꯕ꯭ꯔꯣ ꯅꯣꯏꯗ? ꯍꯥꯏꯗꯕꯅꯤ꯫ ꯍꯥꯏꯗꯕꯅꯤ꯫ ꯍꯥ? ꯈꯪꯗꯦꯍꯦ ꯑꯗꯨꯗꯤ꯫ ꯌꯥꯔꯦ, ꯋꯥ ꯂꯣꯠꯂꯒꯨꯝꯁꯦ, ꯑꯩ ꯁꯦꯡꯅ ꯅꯠꯇꯦ, ꯃꯥꯗꯤꯀꯣ, ꯑꯩꯒ ꯑꯗꯨꯝ ꯄꯨꯜꯂꯁꯨ, ꯀꯩꯅꯣꯅꯤ, ꯃꯥꯗꯤ ꯑꯩꯉꯣꯟꯗ ꯏꯌꯥꯝꯕ ꯍꯥꯏꯕꯗꯩ ꯍꯦꯟꯗꯕꯅꯦ ꯃꯥꯗꯤ꯫ ꯀꯩꯁꯨ ꯑꯗꯨꯒꯨꯝꯕꯩ ꯋꯥꯔꯤ ꯑꯩꯉꯣꯟꯗ ꯀꯩꯁꯨ ꯁꯥꯔꯣꯏꯕ, ꯃꯥꯗꯤ ꯑꯩꯉꯣꯟꯗ ꯑꯗꯨꯝ ꯍꯪꯒꯣꯏꯕꯅꯦꯕ꯫ ꯈꯪꯗꯦꯗ, ꯑꯩ ꯂꯩꯕ ꯉꯝꯗ꯭ꯔꯦꯗ꯫ ꯅꯪ ꯃꯄꯥꯟ ꯂꯝꯗ ꯂꯩꯕ꯭ꯔꯣ? ꯍꯣꯏ꯫ ꯃꯥꯅꯗꯤ ꯃꯩꯇꯩꯅꯤ ꯍꯥꯏ, ꯅꯪ ꯂꯣꯟ ꯈꯣꯏꯌꯦ꯫ ꯑꯩꯗꯣ ꯄꯥꯛ ꯃꯩꯇꯩꯂꯣꯟ ꯉꯥꯡꯂꯛꯇꯦꯕ꯫ ꯍꯥꯏꯗꯤ ꯃꯤꯛꯁꯇ ꯃꯃꯥ ꯕꯕꯥ? ꯃꯤꯛꯁꯅꯦ꯫ ꯏꯃꯥ ꯃꯩꯇꯩꯔꯣ? ꯍꯣꯏ꯫ ꯑꯣ꯫ ꯃꯥ ꯐꯣꯟ ꯌꯥꯗꯕꯩ ꯑꯣꯏꯔꯝꯒꯅꯤ꯫ ꯉꯁꯤ ꯃꯥꯏꯗꯣ ꯐꯣꯟ ꯌꯥꯗꯕ ꯁꯨꯡꯅꯠ ꯅꯠꯇꯦ꯫ ꯑꯩꯅ ꯍꯥꯟꯅ ꯐꯣꯟ ꯇꯧꯔꯁꯨ ꯃꯥꯁꯦ ꯋꯦꯇꯤꯡ ꯑꯗꯨꯝ ꯂꯩꯌꯦꯕ꯫ ꯃꯥꯗꯣ ꯑꯍꯦꯟꯕ ꯄꯥꯝꯃꯗꯤ ꯑꯩꯉꯣꯟꯗ ꯁꯦꯡꯅ ꯍꯥꯏꯔꯛꯁꯅꯨ ꯍꯥꯏꯕꯅꯤ ꯑꯩꯅ ꯍꯥꯏꯕꯗꯤ꯫ ꯍꯣꯏ, ꯑꯩ ꯍꯣꯔꯦꯟ ꯍꯥꯏꯕꯤꯒꯦ ꯐꯖꯅ꯫ ꯑꯩ ꯍꯧꯖꯤꯛ ꯌꯨꯝ ꯍꯜꯂꯤꯕꯀꯣ꯫ ꯑꯣ꯫ ꯑꯗꯨꯒ ꯑꯗꯨꯝ ꯑꯩ ꯍꯥꯏꯕꯤꯒꯦ, ꯀꯩꯁꯨ ꯇꯧꯔꯣꯏꯗ꯫ ꯑꯗꯨꯝꯕ ꯃꯤ ꯅꯠꯇꯦꯗ꯫ ꯑꯩ ꯂꯩꯕ ꯁꯨꯡꯉꯝ ꯉꯝꯗ꯭ꯔꯦ꯫ ꯑꯩꯁꯦ ꯃꯄꯥꯟ ꯂꯝꯗ ꯂꯩꯕꯅꯤꯅ꯫ ꯍꯣꯏ, ꯅꯨꯡꯁꯤꯅꯕ ꯍꯥꯏꯕꯁꯤꯗꯤ ꯑꯗꯨꯅꯤ ꯀꯩꯅꯣ꯫ ꯑꯩꯈꯣꯏꯒꯤꯁꯨ ꯑꯃꯨꯛ ꯑꯃꯨꯛꯀ ꯈꯠꯅꯕꯗꯨꯗꯤ ꯀꯥꯏꯗꯩ ꯕꯣꯅꯤꯌꯝꯒ ꯃꯌꯥ ꯀꯥꯔ ꯇꯥꯔ ꯌꯦꯡꯉꯤꯅꯤ ꯀꯩꯅꯣ꯫ ꯍꯥꯏꯕꯗꯤ ꯌꯨꯝꯗꯁꯨ ꯂꯩꯇꯕꯅꯤꯅ꯫ ꯂꯩꯇꯕꯅꯤꯅꯀꯣ, ꯃꯄꯥꯟ ꯂꯝꯗꯁꯨ ꯂꯩꯕꯅꯤꯅ ꯂꯩꯕ ꯉꯝꯗ꯭ꯔꯦꯕ꯫ ꯁꯨꯃꯥꯏꯅ ꯈꯠꯅꯔꯛꯑꯗꯤ ꯋꯥꯈꯜꯗꯣ ꯀꯩꯅꯣꯝ ꯇꯧꯔꯦꯕ, ꯂꯩꯕ ꯉꯝꯗꯦꯕ, ꯌꯥꯝ ꯋꯥꯏꯑꯦꯕ꯫ ꯍꯣꯏꯅꯦ꯫ ꯀꯩꯁꯨ ꯇꯧꯔꯣꯏ, ꯌꯥꯝ ꯍꯦꯟꯅ ꯈꯟꯖꯤꯜꯂꯨꯅꯨꯗ꯫ ꯅꯨꯡꯁꯤꯅꯕ ꯍꯥꯏꯁꯤꯗꯤ ꯈꯠꯅꯔ ꯈꯠꯅꯔꯒ ꯃꯒꯨꯟ ꯂꯩꯕꯅꯦ꯫ ꯈꯠꯅꯔ ꯈꯠꯅꯔꯒ ꯃꯒꯨꯟ ꯂꯩꯕꯅꯦ꯫ ꯌꯥꯝ ꯈꯜꯂꯨꯅꯨ꯫ ꯗꯤꯜꯂꯤꯅꯤꯀꯣ ꯅꯣꯏ ꯂꯩꯕꯁꯦ ꯑꯗꯨꯗꯤ? ꯃꯥꯅꯦ꯫ ꯑꯣ, ꯀꯩꯁꯨ ꯇꯧꯔꯣꯏꯗ꯫ ꯌꯥꯝ ꯍꯦꯟꯅ ꯈꯜꯂꯨꯅꯨꯗ꯫ ꯑꯩꯁꯦ ꯉꯁꯥꯏꯗꯒꯤ ꯕꯣꯅꯤꯌꯝꯗꯁꯨ ꯀꯞꯄꯝꯃꯤꯅꯦꯕ꯫ ꯕꯣꯅꯤꯌꯝ ꯊꯦꯝꯗ꯭ꯔꯣ ꯅꯪ? ꯅꯈꯣꯏ ꯅꯨꯡꯁꯤꯔꯒ ꯅꯪꯗꯤ ꯃꯥ ꯅꯨꯡꯁꯤꯔꯦ ꯃꯥꯜꯂꯦ꯫ ꯑꯩꯗꯤ ꯃꯥ ꯅꯨꯡꯁꯤꯌꯦꯕ, ꯃꯥꯅ ꯑꯍꯦꯟꯕ ꯄꯥꯝꯕꯅꯦꯕ꯫ ꯑꯩꯕꯨꯗꯤ ꯅꯨꯡꯁꯤ꯫ ꯕꯣꯅꯤꯌꯝ, ꯅꯪꯅ ꯀꯞꯄꯒꯨꯝꯕꯅꯤꯅꯦ꯫ ꯑꯩꯕꯨꯗꯤ ꯅꯨꯡꯁꯤꯗꯦ꯫ ꯑꯗꯨꯒ ꯕꯣꯅꯤꯌꯝꯅ ꯀꯞꯄꯗꯨꯗꯤ ꯄꯤ ꯄꯥꯝꯃꯨꯏꯍꯦ, ꯃꯥꯒꯤꯗꯤ ꯀꯔꯝꯕ ꯅꯨꯡꯁꯤꯕꯅꯣꯁꯨ ꯈꯪꯗꯕꯤꯗ꯫ ꯑꯗꯨ ꯑꯝꯇ ꯈꯪꯗꯦ, ꯄꯤꯇꯔꯗꯣ ꯑꯝꯇ ꯅꯪꯅ ꯐꯖꯅ, ꯑꯩ ꯂꯩꯕ ꯉꯝꯗꯦ, ꯃꯄꯥꯟ ꯂꯝꯗꯁꯨ ꯂꯩꯕꯅꯤꯅ ꯋꯥꯈꯜꯗꯣ꯫ ꯍꯣꯏ, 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 ꯑꯩ ꯍꯣꯔꯦꯟ ꯑꯩ ꯌꯨꯝꯗ ꯆꯠꯄꯤꯒꯦ꯫ ꯐꯣꯟꯗꯣ ꯆꯠꯇꯕꯅꯦ ꯉꯔꯥꯡꯗꯒꯤ꯫ ꯃꯥꯗꯣ ꯉꯔꯥꯡ ꯕꯣꯔꯗꯤꯡꯗ ꯆꯪꯉꯅꯤꯅꯗꯤ ꯍꯥꯏꯔꯛꯄꯅꯦꯕ, ꯑꯗꯨꯒ ꯉꯁꯤ ꯑꯃꯨꯛ ꯚꯤꯗꯤꯑꯣ ꯊꯥꯒꯠꯂꯛꯄꯅꯦꯕ, ꯀꯤꯍꯣꯝ ꯐꯥꯝꯗ ꯂꯩꯕ ꯃꯥꯜꯂꯦ꯫ ꯕꯣꯅꯤꯌꯝ, ꯅꯪ ꯋꯥ ꯂꯣꯠꯀꯅꯨ, ꯁꯦꯡꯅ ꯍꯥꯏꯌꯣ, ꯀꯗꯥꯏ ꯆꯠꯈꯤ? ꯑꯩꯅ ꯉꯁꯥꯏꯗꯒꯤ ꯕꯣꯅꯤꯌꯝꯗ ꯍꯪꯕꯅꯦꯕ꯫ ꯄꯤꯇꯔ ꯊꯤꯔꯦ ꯑꯁꯤꯗ꯫ ꯑꯣ, ꯑꯩ ꯍꯣꯔꯦꯟꯀꯣ ꯃꯣꯏ ꯌꯨꯝꯗ ꯆꯠꯀꯦꯕꯀꯣ꯫ ꯑꯗꯨꯒ ꯑꯩ ꯍꯥꯏꯕꯤꯔꯛꯀꯦ꯫ ꯀꯩꯁꯨ ꯇꯧꯔꯣꯏꯗ, ꯀꯩꯝ ꯈꯟꯒꯅꯨꯗ꯫ ꯑꯩꯕꯨ ꯂꯩꯁꯥꯕꯨ, ꯂꯩꯁꯥ ꯑꯃ ꯁꯦꯝꯃꯨꯅꯦ꯫ ꯕꯣꯅꯤꯌꯝ, ꯅꯪꯁꯨ ꯃꯤ ꯀꯞꯇ꯭ꯔꯤꯉꯩꯗ ꯂꯩꯁꯥꯕꯤ ꯑꯃꯨꯛ ꯁꯦꯝꯃꯣ ꯍꯥꯏꯖꯤꯜꯂꯤ ꯅꯪꯁꯨ꯫ ꯅꯍꯥꯟꯗꯤ ꯆꯥꯈꯤꯗ꯭ꯔꯦ ꯅꯪꯁꯨ꯫ ꯑꯩ ꯉꯔꯥꯡꯗꯒꯤꯅꯦꯕ ꯂꯩꯕ ꯍꯩꯔꯛꯇꯕꯁꯦ꯫ ꯆꯥꯛꯁꯨ ꯆꯥꯐꯝ ꯈꯪꯉꯛꯇ꯭ꯔꯦꯕ꯫ ꯃꯥꯅ ꯁꯨꯃꯥꯏꯅ ꯇꯧꯔꯛꯄꯁꯦ, ꯍꯥꯏꯕꯗꯤ ꯈꯪꯅꯕ ꯀꯨꯏꯔꯛꯑꯕꯅꯤꯅꯀꯣ꯫ ꯍꯣꯏꯅꯦ, ꯍꯣꯏꯅꯦ, ꯆꯨꯝꯃꯤꯅꯦ꯫ ꯀꯩꯝ ꯈꯜꯂꯨꯅꯨ, ꯀꯩꯝ ꯈꯜꯂꯨꯅꯨ꯫ ꯑꯗꯨ ꯉꯥꯛꯇꯅꯦ꯫ ꯅꯣꯏꯁꯨ ꯑꯩꯈꯣꯏꯁꯨ, ꯑꯩꯈꯣꯏꯗꯤ ꯀꯥꯏ ꯍꯞꯇꯥ ꯑꯃꯒ ꯐꯣꯟꯒ ꯄꯥꯏꯅꯗꯕ ꯌꯥꯎꯋꯦ꯫ ꯊꯝꯂꯒꯦꯀꯣ꯫ ꯑꯗꯨꯝ ꯔꯤꯒ꯭ꯔꯦꯠ ꯇꯧꯔꯛꯀꯅꯨ꯫ ꯍꯩ, ꯀꯩꯅꯣ ꯈꯪꯗꯦ꯫ ꯑꯁ, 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 ꯍꯧꯖꯤꯜꯂꯦ꯫ ꯕꯣꯅꯤꯌꯝ꯫ ꯍꯜꯂꯣ꯫ ꯍꯧꯈꯂꯥ꯫ ꯍꯣꯔꯦꯟꯀꯣ꯫ ꯑꯩ ꯍꯣꯔꯦꯟ ꯑꯩ ꯃꯣꯏ ꯌꯨꯝꯗ ꯆꯠꯀꯦ꯫ ꯑꯩꯅꯗꯤ ꯑꯩꯈꯣꯏꯗ ꯂꯥꯛꯎ ꯈꯣꯠꯂꯨꯗꯤ ꯍꯥꯏꯕꯅꯦꯕ ꯉꯔꯥꯡ ꯅꯍꯥꯟ꯫ ꯑꯗꯣ ꯀꯣꯏꯅꯁꯨ ꯉꯔꯥꯡꯗꯣ ꯅꯨꯡꯗꯥꯡ ꯂꯥꯛꯀꯦ ꯍꯥꯏꯔꯒ ꯄꯤꯇꯔ ꯐꯣꯟ ꯆꯠꯇ꯭ꯔꯦ, ꯂꯥꯛꯑꯔꯣꯏꯒꯦ ꯑꯃꯨꯛ ꯅꯨꯡꯗꯥꯡ ꯍꯥꯏꯔꯛꯄ ꯉꯔꯥꯡ ꯅꯨꯡꯗꯥꯡꯁꯦ꯫ ꯑꯣ꯫ ꯑꯗꯨꯒ ꯑꯌꯨꯛ, ꯉꯁꯤ ꯑꯌꯨꯛ, ꯈꯠꯅꯕꯁꯨ ꯀꯨꯏꯔꯦꯕ, ꯍꯥꯏꯕꯗꯤ ꯃꯥꯗꯣ ꯑꯗꯨꯝ ꯑꯩꯉꯣꯟꯗ ꯊꯧ ꯁꯥꯗꯕ ꯍꯥꯏꯁꯤꯔꯥ꯫ ꯑꯣ, ꯑꯣ꯫ ꯆꯨꯝꯃꯛꯇꯀꯣ? ꯑꯣ꯫ ꯍꯥ? ꯋꯥꯔꯤ ꯁꯥꯔꯒ ꯆꯨꯝꯃꯀꯣ꯫ ꯑꯣ, ꯃꯌꯨꯝ ꯂꯣ ꯀꯩꯅꯣ? ꯑꯩꯒꯤꯗꯤ, ꯍꯜꯂꯣ? ꯀꯁꯇꯃꯔ ꯂꯣꯏ ꯄꯨꯟꯕꯅꯤꯅꯀꯣ, ꯑꯗꯨꯏ ꯑꯁꯨꯃꯥꯏ, ꯑꯣ, ꯍꯜꯂꯣ꯫ ꯃꯉꯣꯟꯗ ꯍꯥꯏꯌꯣꯕꯀꯣ꯫ ꯍꯜꯂꯣ? ꯁꯤꯗ ꯑꯅꯝꯕ ꯇꯧꯅꯦ꯫ ꯕꯣꯅꯤꯌꯝ, ꯉꯥꯏꯈꯣ, ꯇꯨꯃꯤꯟ ꯂꯩꯌꯨ꯫ ꯕꯣꯅꯤꯌꯝ, ꯅꯪ ꯑꯩ ꯋꯥꯈꯜ ꯅꯨꯡꯉꯥꯏꯇꯦ ꯍꯥꯏꯔ ꯅꯪ ꯅꯣꯛꯏꯗꯣ ꯀꯩꯅꯣ? ꯑꯩ ꯕꯦꯇ꯭ꯔꯤ ꯌꯥꯎꯗ꯭ꯔꯦ, ꯑꯗꯨꯒꯤꯅꯤ꯫ ꯀꯌꯥ ꯌꯥꯎꯔꯤꯒꯦ? 50 ꯌꯥꯎꯋꯦ, ꯑꯗꯨꯒꯤꯅꯤ꯫ ꯑꯣ꯫ 50, ꯑꯩꯒꯤꯗꯤ ꯀꯌꯥꯅꯣ ꯌꯦꯡꯒꯦ꯫ ꯑꯩꯒꯤꯗꯤ 17ꯅꯦ, ꯑꯣꯖꯥ꯫ ꯑꯩ ꯉꯁꯥꯏꯗꯒꯤ ꯕꯣꯅꯤꯌꯝꯗ ꯐꯣꯟ ꯇꯧꯔꯤꯅꯦ꯫ ꯕꯣꯅꯤꯌꯝꯅ ꯑꯝꯇ ꯃꯣꯏ ꯌꯨꯝꯗ ꯆꯠꯂꯒ ꯑꯝꯇ ꯏꯕꯥꯅꯤ ꯄꯥꯎ ꯐꯥꯎꯅꯍꯜꯂꯣ, ꯄꯥꯎ ꯐꯥꯎꯅꯗꯕ ꯅꯨꯃꯤꯠ 3 ꯗꯦꯖꯀꯨꯝꯕ ꯁꯨꯔꯦꯅ ꯍꯥꯏꯔꯤꯅꯦꯕ꯫ ꯃꯥꯁꯦ ꯆꯠꯄꯤꯌꯣ ꯍꯥꯏꯔ ꯌꯥꯗꯦ, ꯂꯩꯇꯦ ꯍꯥꯏꯌꯦ ꯍꯥꯏꯌꯦ꯫ ꯑꯃꯨꯛ ꯐꯠꯇꯕꯅꯦ ꯑꯗꯨꯁꯨ꯫ ꯑꯩꯕꯨꯔꯣ? ꯕꯣꯅꯤꯌꯝꯁꯦ ꯑꯩꯈꯣꯏꯒꯗꯤ ꯐꯥꯎꯅꯕ ꯀꯨꯏꯔꯦ, ꯑꯗꯨꯒ ꯑꯩꯒꯤ ꯃꯇꯦꯡ ꯑꯝꯇ ꯄꯥꯡꯕꯤꯌꯣ ꯍꯥꯏꯔꯗꯤ ꯌꯥꯗꯦ꯫ ꯑꯩꯕꯨꯔꯣ? ꯍꯣꯏ꯫ ꯑꯩꯕꯨꯔꯣ? ꯃꯈꯣꯏꯁꯨ ꯌꯨꯝꯗꯁꯨ ꯊꯤꯌꯦ, ꯑꯃꯠꯇꯁꯨ ꯂꯩꯔꯝꯗ꯭ꯔꯦ꯫ ꯅꯪ ꯑꯁꯦꯡꯕ ꯃꯣꯏ ꯌꯨꯝꯗꯗꯤ ꯆꯠꯄ꯭ꯔꯣꯕ? ꯃꯈꯣꯏ ꯌꯨꯝꯗꯗꯤ ꯀꯟꯅ ꯊꯤꯔꯤ꯫ ꯅꯪ ꯄꯤꯇꯔ ꯈꯣꯏꯗ ꯆꯠꯂꯨꯕ꯭ꯔꯣ ꯅꯪꯕꯣ? ꯄꯤꯇꯔ ꯈꯣꯏꯗꯗꯤ ꯆꯠꯂꯦ꯫ ꯃꯈꯥꯗ ꯀꯨꯝꯈ꯭ꯔꯕ꯭ꯔꯥ ꯈꯪꯗ꯭ꯔꯦ꯫ ꯂꯩꯔꯝꯗꯕ꯭ꯔꯕ? ꯂꯩꯔꯝꯗ꯭ꯔꯦ꯫ ꯏꯪꯒ꯭ꯔꯦꯗꯤꯌꯁꯅꯣ ꯃꯌꯥꯝ ꯃꯥꯁꯨ ꯂꯥꯛꯍꯟꯒꯅꯤꯕ, ꯑꯩꯈꯣꯏ ꯌꯨꯝꯗ ꯂꯥꯛꯍꯟꯒꯦꯕꯀꯣ, ꯕꯣꯅꯦꯝꯒꯤ ꯇꯥꯏꯞꯇ ꯃꯥ ꯂꯥꯛꯀꯅꯤ ꯍꯥꯏꯌꯦ꯫ ꯑꯗꯣ ꯅꯪꯁꯨ ꯍꯥꯏꯗꯣꯛꯀꯅꯦꯕꯀꯣ꯫ ꯊꯝꯃꯣꯏ, ꯊꯝꯃꯣꯏ꯫ ꯑꯩ ꯑꯝꯇ ꯆꯠꯄꯤꯌꯣ, ꯑꯝꯇ ꯆꯠꯄꯤꯌꯣ ꯍꯥꯏꯕꯤꯌꯨꯕꯀꯣ꯫ ꯅꯪꯁꯨ ꯅꯪ ꯌꯨꯝ ꯆꯠꯄ ꯀꯥꯟꯗꯀꯣ ꯍꯥꯏꯗꯣꯛꯀꯅꯨꯀꯣ꯫ ꯅꯪ ꯍꯦꯛ ꯍꯥꯏꯗꯣꯛꯑ ꯅꯀꯣꯛ ꯀꯥꯏꯅꯤ꯫ ꯑꯩ ꯊꯝꯂꯒꯦ꯫ ꯑꯗꯨꯒꯤꯀꯣ, ꯑꯗꯨ ꯐꯖꯅ ꯇꯧꯑꯣ꯫ ꯀꯔꯤꯁꯨ ꯇꯧꯔꯣꯏ꯫ ꯃꯥꯅ ꯃꯩꯇꯩꯅꯦ ꯍꯥꯏꯕꯗꯣ ꯑꯇꯩ ꯑꯣꯏꯕ ꯖꯥꯠꯂꯥ? ꯑꯣꯏꯔꯣꯏ, ꯑꯣꯏꯔꯣꯏ, ꯑꯣꯏꯔꯣꯏ꯫ ꯅꯪꯅꯦ, ꯅꯪꯅꯦ꯫ ꯀꯣꯟꯁꯝ ꯊꯝꯂꯒꯦ꯫ ꯇꯥꯗ꯭ꯔꯦ꯫ ꯃꯥꯅꯦ, ꯃꯥꯅꯦ, ꯃꯥꯅꯦ꯫ ꯑꯗꯨꯃꯥꯏꯅ ꯍꯥꯏꯔꯛꯄꯅꯦꯕ꯫ ꯑꯣ, ꯇꯥꯗ꯭ꯔꯦ꯫ ꯑꯩꯈꯣꯏꯅ ꯍꯥꯏꯕꯁꯨ ꯇꯥꯗꯔꯦ꯫ ꯑꯗꯨ ꯁꯨꯃꯥꯏꯅ ꯁꯥꯎꯏ ꯈꯣꯠꯂꯤꯅ ꯍꯥꯏꯌꯦꯕ꯫ ꯊꯝꯂꯒꯦ꯫ ꯍꯜꯂꯣ, ꯊꯝꯂꯒꯦ꯫ ꯕꯣꯅꯦꯝ, ꯑꯁ, ꯍꯥꯠꯇꯣꯛꯀꯅꯤ ꯅꯪ ꯉꯁꯤꯀꯣ꯫ ꯑꯣ꯫ ꯈꯪꯗꯦ, ꯅꯪ ꯅꯨꯄꯤ ꯐꯪꯗꯕ ꯀꯥꯟꯗ ꯑꯩꯈꯣꯏꯅ ꯄꯪꯍꯥꯏ ꯍꯥꯏꯕꯤꯔꯒ ꯃꯤꯅ ꯋꯥꯈꯜ ꯋꯥꯔꯀꯥꯟꯗ ꯅꯪ ꯇꯧꯔꯤꯗꯣ ꯀꯩꯅꯣ, ꯍꯥ? ꯑꯁꯦꯡꯕ ꯕꯣꯅꯤꯌꯝꯁꯦ ꯑꯩꯒꯤ ꯃꯇꯦꯡ ꯄꯥꯡꯉꯣ ꯍꯥꯏꯔꯗꯤ ꯌꯥꯗꯦ꯫ ꯅꯪ ꯑꯣꯏꯅ ꯀꯣꯏꯔꯒꯦꯔꯥ? ꯍꯥ, ꯕꯣꯅꯦꯝ? ꯕꯣꯅꯦꯝ? ꯑꯩꯒꯤꯗꯤ ꯑꯃ ꯊꯤꯕꯤꯌꯨꯕ꯫ ꯌꯥꯔꯦ, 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 ꯊꯤꯔꯅꯨ ꯅꯪ꯫ ꯑꯗꯣ ꯑꯌꯥꯝꯕ ꯀꯣꯟꯁꯝ꯫ ꯍꯣꯏ꯫ ꯑꯝꯇ ꯐꯥꯎꯅꯍꯜꯂꯣ ꯃꯥꯒ꯫ ꯍꯣꯏ, ꯍꯣꯏ, ꯌꯥꯔꯦ, ꯑꯩ ꯍꯣꯔꯦꯟ ꯑꯩ ꯁꯤꯜꯂꯛꯑꯒꯦꯀꯣ꯫ ꯐꯔꯦ, ꯐꯔꯦ꯫ ꯍꯣꯏ꯫ ꯕꯣꯅꯦꯝ, ꯑꯩ ꯊꯝꯃꯒꯦ, ꯅꯕꯥꯅꯤ ꯁꯥꯟꯅꯔꯣꯀꯣ꯫ ꯍꯣꯏ, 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 ꯍꯣꯏ꯫ ꯃꯌꯥꯝ ꯍꯧꯖꯤꯛ ꯊꯝꯈ꯭ꯔꯦ꯫ ꯏꯌꯥꯝꯕ ꯀꯣꯏꯝꯆꯟ ꯍꯣꯔꯦꯟ ꯁꯣꯏꯗꯅ ꯂꯥꯛꯑꯅꯤ꯫ ꯑꯩ ꯃꯥꯒꯤ ꯐꯣꯟꯁꯨ ꯄꯥꯏꯈꯠꯂꯣꯏꯕꯀꯣ꯫ ꯑꯩꯈꯣꯏ ꯌꯨꯝꯗ ꯂꯥꯛꯄ ꯉꯥꯏꯒꯦꯕ, ꯑꯗꯨꯀꯥꯟꯗ ꯚꯤꯗꯤꯑꯣ ꯑꯃꯨꯛ ꯅꯝꯃꯁꯦꯀꯣ ꯃꯌꯥꯝ꯫ ꯅꯨꯡꯉꯥꯏꯇꯧꯔꯤ ꯉꯁꯤꯗꯤ, ꯅꯨꯡꯉꯥꯏꯇꯧꯔꯤ ꯅꯪꯁꯨ꯫ ꯍꯣꯏ, ꯌꯥꯔꯦ, ꯊꯝꯃꯒꯦ ꯃꯌꯥꯝ꯫ ꯕꯣꯅꯦꯝꯁꯦ ꯑꯩꯉꯣꯟꯗ ꯈꯨꯠ ꯊꯥꯗꯧꯔꯦ ꯃꯌꯥꯝ꯫ ꯑꯝꯇ ꯑꯩꯒꯤ ꯐꯦꯟ ꯃꯌꯥꯝ ꯂꯥꯛꯑꯣ, ꯑꯩꯈꯣꯏ ꯌꯨꯝꯗ ꯍꯧꯖꯤꯛꯃꯛ ꯂꯥꯛꯑꯣ꯫ ꯕꯣꯅꯦꯝꯁꯦ ꯑꯩꯉꯣꯟꯗ ꯈꯨꯠ ꯊꯥꯗꯧꯔꯦ꯫ ꯃꯌꯥꯝ ꯊꯨꯅ ꯂꯥꯛꯑꯣ, ꯃꯌꯥꯝ꯫ ꯐꯦꯟꯁꯨ ꯂꯥꯛꯑꯣ꯫ ꯀꯔꯤꯕ? ꯍꯥ? ꯅꯪꯒꯤ ꯐꯦꯟꯅ ꯌꯥꯝꯕ꯭ꯔꯥ, ꯑꯩꯅ ꯌꯥꯝꯕ꯭ꯔꯥ ꯇꯧꯔꯣ꯫ ꯌꯥꯔꯦ ꯃꯌꯥꯝ, ꯑꯗꯨꯗꯤ ꯂꯣꯏꯁꯤꯜꯂꯒꯦ꯫ ꯕꯣꯅꯦꯝꯁꯦ ꯑꯩ ꯚꯤꯗꯤꯑꯣ ꯑꯝꯇ ꯃꯨꯊꯠꯈꯤꯒꯦ꯫ ꯑꯝꯇ ꯅꯩꯒꯦ꯫ ꯃꯌꯥꯝ, ꯑꯔꯣꯏꯕꯒꯤꯗꯤ ꯑꯩ ꯅꯝꯖꯍꯧꯗ꯭ꯔꯦꯕꯀꯣ, ꯍꯥꯏꯕꯗꯤ ꯑꯩꯁꯦ ꯒꯥꯔꯤ ꯊꯧꯔꯤꯀꯥꯟꯗ ꯃꯥꯅ ꯑꯣꯏꯅ ꯐꯣꯟ ꯇꯧꯁꯜꯂꯛꯄ꯫ ꯑꯗꯨꯒ "ꯅꯪ ꯀꯥꯏ ꯂꯩ?" ꯑꯗꯨꯒ ꯐꯣꯟ ꯇꯧꯁꯜꯂꯛꯄꯀꯣ꯫ ꯑꯩꯅ ꯒꯥꯔꯤ ꯊꯧꯕꯒꯤ ꯃꯇꯝ, ꯒꯥꯔꯤ ꯊꯧꯕꯒꯤ ꯇꯥꯏꯃꯤꯡꯁꯦ ꯆꯥꯟꯅꯈꯤꯕꯗꯒꯤ ꯑꯩꯁꯨ ꯔꯦꯀꯣꯔꯠ ꯇꯧꯍꯧꯗ꯭ꯔꯕꯅꯦꯕꯀꯣ꯫ ꯃꯥꯅ ꯐꯣꯟ ꯑꯣꯏꯅ ꯇꯧꯁꯜꯂꯛꯑꯦꯕꯀꯣ꯫ ꯑꯗꯨꯒꯤ ꯑꯩꯁꯨ ꯑꯃꯨꯛ ꯇꯥꯟꯁꯨ ꯆꯥꯗꯕꯒꯤ ꯃꯌꯥꯝ ꯂꯥꯁꯀꯤ ꯑꯦꯟꯗꯤꯡꯗꯨꯗꯤ ꯅꯝꯍꯧꯗ꯭ꯔꯦ꯫ ꯌꯥꯝ ꯊꯤꯅ ꯅꯣꯡ ꯆꯨꯈꯤ꯫ ꯑꯗꯨꯒꯤ ꯑꯩꯁꯨ ꯔꯦꯀꯣꯔꯠꯇꯨ ꯅꯝꯍꯧꯗ꯭ꯔꯦꯕ꯫ ꯑꯩꯈꯣꯏꯒꯤ ꯈꯨꯟꯒꯤ ꯂꯝꯕꯤꯗꯨꯁꯨ ꯌꯥꯝ ꯅꯨꯡꯉꯥꯏꯇꯕꯩꯗꯤꯀꯣ꯫ ꯑꯗꯨꯗꯤ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ꯫ ꯑꯦꯟꯗꯤꯡꯒꯤ ꯚꯤꯗꯤꯑꯣꯁꯦ ꯔꯦꯀꯣꯔꯠ ꯇꯧꯍꯧꯔꯗꯤ ꯌꯥꯝ ꯊꯤꯅ ꯅꯨꯡꯉꯥꯏꯒꯗꯧꯕꯅꯦꯕꯀꯣ꯫ ꯑꯗꯣ ꯃꯥꯁꯨ ꯌꯥꯝꯅ ꯊꯤꯅ ꯊꯥꯖꯈ꯭ꯔꯦ꯫ ꯏꯌꯥꯝꯕ ꯀꯣꯏꯃꯁꯟꯁꯨ ꯑꯩꯒꯤ ꯅꯨꯄꯤ ꯁꯥꯔꯒꯀꯣ, ꯏꯃꯥꯟꯅꯕꯤꯗꯨꯅ ꯌꯥꯝꯅ ꯊꯤꯅ ꯅꯥꯟꯅ ꯁꯥꯕꯤꯈ꯭ꯔꯦꯕꯀꯣ꯫ ꯑꯗꯨ ꯈꯪꯗꯦ, ꯏꯃꯥꯟꯅꯕꯤꯁꯨ ꯌꯥꯝ ꯍꯩ꯫ Thank you so much꯫ ꯏꯃꯥꯟꯅꯕꯤꯗꯨꯁꯨ ꯌꯥꯝ ꯍꯔꯥꯎꯖꯩ, ꯃꯥꯅ ꯌꯥꯝ ꯅꯥꯟꯅ ꯁꯥꯕꯤꯈ꯭ꯔꯦꯕꯀꯣ ꯏꯌꯥꯝꯕꯗ꯫ ꯑꯩꯅ ꯇꯧꯔꯨꯔꯗꯤꯀꯣ, ꯑꯩꯅ ꯇꯧꯔꯨꯔꯗꯤ ꯌꯥꯝ, ꯀꯩ ꯍꯥꯏꯅꯤ, ꯄ꯭ꯔꯦꯡ ꯍꯥꯏꯕ ꯈꯟꯈꯤꯅꯦꯕꯀꯣ꯫ ꯍꯥꯏꯕꯗꯤ ꯃꯉꯣꯟꯗ ꯔꯤꯚꯦꯟꯁ ꯇꯧꯅꯤ ꯍꯥꯏꯅ ꯑꯩꯅ ꯀꯃꯦꯟ ꯄꯤꯈꯤꯕꯅꯦꯕ ꯃꯉꯣꯟꯗ, ꯑꯗꯨꯒꯤꯅꯦꯕꯀꯣ꯫ ꯑꯗꯣ ꯉꯁꯤꯒꯤ ꯄ꯭ꯔꯦꯡꯁꯦ ꯅꯨꯡꯉꯥꯏꯒꯗꯧꯕꯗꯤ ꯈꯤꯇꯪ ꯋꯥꯠꯇꯧ ꯃꯥꯜꯂꯦ, ꯍꯥꯏꯕꯗꯤ ꯑꯩꯁꯨ ꯄ꯭ꯂꯥꯟꯁꯦ ꯐꯖꯅꯁꯨ ꯁꯤꯟꯕꯁꯨ ꯍꯩꯇꯦ, ꯄ꯭ꯔꯦꯡꯁꯦ ꯄꯥꯛ ꯇꯧꯕ ꯍꯩꯇꯦꯕꯀꯣ꯫ ꯏꯃꯥꯟꯅꯕꯗꯤ ꯌꯥꯝ ꯊꯤꯅ ꯍꯩ꯫ Thank you so much, ꯏꯃꯥꯟꯅꯕꯤ꯫ ꯑꯗꯣ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ ꯉꯁꯤꯒꯤ ꯚꯤꯗꯤꯑꯣꯁꯤꯗꯤ꯫ ꯑꯗꯨꯒ ꯁꯕꯁꯀ꯭ꯔꯥꯏꯕ ꯇꯧꯗꯕ ꯃꯌꯥꯝ ꯌꯥꯎꯔꯝꯃꯗꯤ ꯁꯕꯁꯀ꯭ꯔꯥꯏꯕ ꯃꯆꯥ ꯃꯆꯥ ꯑꯝꯇ ꯇꯧꯕꯤꯔꯝꯃꯨꯀꯣ꯫ ꯑꯗꯨꯗꯤ ꯃꯌꯥꯝ, ꯕꯥꯏ ꯕꯥꯏ꯫